ꯆꯝꯕꯥꯎ ꯌꯧꯔꯦ ꯍꯥꯏꯕ ꯑꯃ, ꯑꯩꯗꯤ ꯆꯨꯔꯆꯥꯟꯄꯨꯔ ꯆꯠꯂꯨꯔꯦ ꯍꯥꯏꯕ ꯑꯃ꯫ ꯑꯗꯨꯁꯨ ꯑꯗꯨꯅ ꯑꯉꯝꯕ ꯁꯛꯎ ꯌꯥꯏꯌꯦꯃꯤ꯫ ꯑꯗꯨ ꯑꯣꯏꯔꯒ ꯂꯩꯕꯥꯛꯁꯤꯒꯤ ꯂꯪꯉꯤꯕ ꯂꯥꯟꯁꯤ ꯂꯣꯏꯁꯤꯜꯂꯨ, ꯂꯣꯏꯁꯤꯟꯅꯕ ꯍꯣꯠꯅꯧ꯫ ꯃꯅꯤꯄꯨꯔ ꯊꯨꯒꯥꯏꯅ ꯍꯣꯠꯅꯕ ꯃꯤ ꯄꯨꯝꯅꯃꯛ ꯃꯤ ꯃꯁꯛ ꯈꯪꯉꯒꯗꯤ ꯃꯣꯏ ꯃꯊꯛ ꯊꯕꯛ ꯂꯧꯈꯠꯂꯨ ꯍꯥꯏꯕꯅꯦꯕ꯫ ꯑꯗꯨ ꯃꯤꯅꯗꯤ ꯅꯥꯒꯥ ꯇꯔꯨꯛꯇꯨꯕꯨ ꯃꯀꯛ ꯃꯀꯛ ꯀꯛꯑꯒ ꯍꯥꯠꯂꯦꯅ ꯂꯩꯔꯤꯕꯗꯨꯕꯨ ꯈꯪꯉꯕ ꯑꯩꯈꯣꯏꯅ ꯍꯥꯠꯂꯦ ꯍꯥꯏꯗꯣ ꯃꯣꯏ ꯀꯔꯝ ꯂꯧꯈꯠꯁꯤ ꯀꯔꯤꯒꯤꯅꯣꯕ ꯑꯩ ꯍꯥꯏꯗꯤ? ꯑꯗꯨꯗꯩꯗꯤ ꯒꯕꯔꯅꯔꯒꯤ ꯁꯤꯒꯤ ꯂꯣꯛ ꯚꯕꯟꯗ ꯋꯥꯔꯤ ꯎꯅꯔꯦ, ꯑꯃ ꯎꯅꯔꯦ, ꯑꯗꯨ ꯌꯥꯝ ꯐꯩ, ꯊꯥꯒꯠꯅꯤꯡꯉꯥꯏꯕꯗꯣ꯫ ꯌꯥꯝ ꯊꯥꯒꯠꯅꯤꯡꯉꯦꯕ꯫ ꯑꯗꯨꯅꯁꯨ ꯑꯩꯈꯣꯏꯒꯤ ꯍꯣꯝ ꯃꯤꯅꯤꯁꯇꯔ, ꯑꯩꯈꯣꯏꯒꯤ ꯑꯣꯏꯕ ꯍꯣꯝ ꯃꯤꯅꯤꯁꯇꯔꯗꯣ, ꯍꯣꯝ ꯃꯤꯅꯤꯁꯇꯔꯁꯤ ꯀꯔꯤꯅꯣ? ꯃꯉꯣꯟꯗ ꯃꯥꯅ ꯄꯥꯏꯔꯤꯕ ꯐꯝꯁꯤ ꯀꯔꯤꯅꯣ? ꯃꯉꯣꯟꯗ ꯁꯪꯕꯤꯙꯥꯟ ꯄꯤꯁꯤ ꯀꯔꯤꯅꯣ? ꯍꯣꯝ ꯃꯤꯅꯤꯁꯇꯔꯗꯣ ꯑꯝꯇ ꯈꯪꯕꯤꯌꯣꯕ꯫ ꯑꯗꯨ ꯅꯠꯇꯅ ꯁꯨꯝ ꯋꯥꯔꯤ ꯁꯥꯟꯅꯔꯤ, ꯋꯥꯔꯤ ꯁꯥꯟꯅꯔꯤ, ꯋꯥꯔꯤ ꯁꯥꯟꯅꯔꯤ ꯍꯥꯏꯔꯒ ꯂꯝꯕꯤ ꯊꯤꯡꯕ, ꯑꯗꯩ ꯆꯥꯕ ꯊꯛꯅꯕ ꯑꯩꯈꯣꯏ ꯄꯣꯠꯁꯦ ꯄꯨꯁꯤꯜꯂꯛꯄ ꯌꯥꯗꯕ, ꯄꯨꯁꯤꯜꯂꯛꯄ ꯌꯥꯗꯕ꯫ ꯃꯅꯤꯄꯨꯔꯗ ꯑꯩꯅ ꯍꯥꯏ ꯇꯝꯇ ꯄꯟꯖꯕꯗꯨꯅꯤ, ꯏꯟꯗꯤꯌꯥꯒꯤ ꯀꯦꯞꯇꯤꯞ ꯃꯥꯔꯀꯦꯠꯅꯤ, ꯏꯟꯗꯤꯌꯥꯒꯤ ꯂꯂꯣꯟꯕ ꯀꯩꯊꯦꯜꯅꯤ꯫ ꯃꯣꯏꯗꯤ ꯄꯨꯁꯤꯜꯂꯛꯇꯦ, ꯑꯩꯈꯣꯏ ꯆꯥꯕ ꯐꯪꯉꯔꯣꯏ꯫ ꯏꯁꯥꯒꯤ ꯂꯧꯕꯨꯛꯇ ꯀꯨꯝꯃꯒ ꯑꯩꯈꯣꯏ ꯂꯧ ꯁꯨꯕ ꯉꯝꯃꯛꯇ꯭ꯔꯦ꯫ ꯐꯥꯝ ꯃꯌꯥꯝ ꯑꯃ ꯇꯧꯗꯅ ꯐꯥꯝ ꯇꯧꯕ, ꯌꯦꯟ ꯉꯥꯅꯨ ꯂꯣꯏꯕ ꯉꯝꯗ꯭ꯔꯦ, ꯌꯦꯟ ꯉꯝꯃꯛꯇ꯭ꯔꯦ, ꯉꯥ ꯐꯖꯅ ꯂꯣꯏꯕ ꯉꯝꯃꯛꯇ꯭ꯔꯦ, ꯁꯨ ꯅꯣꯝꯕ ꯉꯝꯃꯛꯇ꯭ꯔꯦ꯫ ꯏꯟꯗꯤꯌꯥꯅ ꯄꯨꯁꯤꯜꯂꯒ ꯆꯥꯗ꯭ꯔꯒꯗꯤ ꯑꯩꯈꯣꯏ ꯁꯤꯗꯣꯔꯤ꯫ ꯑꯗꯨ ꯈꯪꯉꯦꯕ꯫ ꯑꯗꯨ ꯄꯨꯁꯤꯜꯂꯛꯄ ꯂꯝꯕꯤ ꯑꯣꯏꯔꯕ ꯅꯦꯁꯟ ꯍꯥꯏꯋꯦꯁꯤꯗꯤ ꯑꯗꯨꯛ ꯀꯨꯏꯅ ꯊꯤꯡꯉꯤ꯫ ꯀꯣꯡꯒ꯭ꯔꯦꯁꯀꯤ ꯃꯇꯝꯗꯁꯨ ꯅꯨꯃꯤꯠ 133 ꯊꯤꯡꯉꯤꯅꯦ꯫ ꯈꯣꯠꯂꯝꯃꯦꯕ꯫ ꯂꯩꯉꯥꯛ ꯃꯌꯥꯝ ꯃꯣꯏ ꯌꯦꯡꯉꯣꯕ꯫ ꯑꯗꯨ ꯐꯠ ꯂꯩꯉꯥꯛꯅ ꯍꯔꯥꯎ ꯍꯔꯥꯎ ꯀꯨꯝꯍꯩ ꯊꯣꯡ ꯌꯦꯡ ꯂꯩꯅꯦꯕ꯫ ꯑꯗꯨ ꯅꯣꯏꯗꯤ ꯑꯩꯈꯣꯏꯗꯤ ꯆꯤꯐ ꯃꯤꯅꯤꯁꯇꯔ ꯍꯥꯞꯄꯤꯔꯛꯑꯦ, ꯍꯣꯝ ꯃꯤꯅꯤꯁꯇꯔ ꯍꯥꯞꯄꯤꯔꯛꯑꯦ, ꯑꯥꯔꯠ ꯑꯦꯟ ꯀꯜꯆꯔ ꯃꯤꯅꯤꯁꯇꯔ ꯍꯥꯞꯄꯤꯔꯛꯑꯦ, ꯑꯗꯒꯤ ꯗꯤꯄꯨꯇꯤ CM ꯑꯅꯤ ꯍꯥꯞꯄꯤꯔꯛꯑꯦ, ꯅꯨꯡꯉꯥꯏꯔꯦ ꯑꯩꯈꯣꯏꯗꯤ꯫ ꯑꯩꯈꯣꯏꯒꯤ ꯐꯝ ꯀꯥꯏꯗ ꯂꯣꯏꯔꯦ ꯍꯥꯏꯅ ꯂꯩꯔꯕ꯭ꯔꯥ ꯍꯥꯏꯅ ꯃꯤꯌꯥꯝꯅ ꯍꯥꯏꯅꯔꯛꯑꯦꯕ꯫ ꯅꯣꯏꯅ ꯄꯤꯔꯤꯕ ꯐꯝꯗꯨ ꯆꯞ ꯆꯥꯅ ꯊꯕꯛ ꯇꯧꯕ꯫ ꯅꯣꯏ ꯃꯁꯦꯟ ꯑꯃꯨꯛꯇ ꯏꯕꯦꯝꯃ ꯔꯤꯖꯥꯔꯚ ꯀꯤꯖꯦꯟꯒ ꯑꯩꯈꯣꯏ ꯂꯣꯁꯤ ꯗꯤꯈꯣꯒꯀꯣ, ꯑꯗꯒꯤ ꯑꯩꯈꯣꯏ ꯈꯦꯝꯆꯥꯟ, ꯑꯩꯈꯣꯏꯒꯤ ꯑꯣꯅꯔꯦꯕꯜ ꯈꯦꯝꯆꯥꯟ, ꯑꯗꯒꯤ ꯑꯩꯈꯣꯏꯒꯤ ꯍꯣꯝ ꯃꯤꯅꯤꯁꯇꯔ, ꯑꯩꯈꯣꯏꯒꯤ ꯑꯣꯅꯔꯦꯕꯜ ꯑꯩꯈꯣꯏꯒꯤ ꯒꯣꯕꯤꯟꯗꯥꯁ, ꯑꯗꯒꯤ ꯑꯥꯔꯠ ꯑꯦꯟ ꯀꯜꯆꯔ ꯃꯤꯅꯤꯁꯇꯔ ꯑꯩꯈꯣꯏꯒꯤ ꯑꯣꯅꯔꯦꯕꯜ ꯃꯣꯏ ꯃꯌꯥꯝ ꯄꯨꯟꯅ ꯐꯝꯃꯤꯟꯅꯔꯒꯅꯦ, ꯅꯣꯏ ꯑꯃꯨꯛꯇ ꯅꯣꯏ ꯋꯥ ꯇꯥꯅꯕ ꯉꯝꯕ꯭ꯔꯕ? ꯀꯨꯀꯤꯒꯤ MLAꯁꯤꯡ ꯃꯌꯥꯝꯗꯨ ꯀꯧꯁꯤꯟ ꯑꯝꯇ ꯑꯩꯈꯣꯏ ꯇꯥꯅꯕ ꯉꯝꯕ꯭ꯔꯕ? ꯀꯨꯀꯤꯒꯤ MLAꯁꯤꯡꯗꯨꯅ ꯀꯨꯀꯤꯒꯤ ꯂꯥꯜꯍꯧꯕ ꯃꯌꯥꯝ ꯄꯨꯝꯅꯃꯛꯅ ꯃꯅꯤꯄꯨꯔ ꯊꯨꯒꯥꯏꯅꯤ ꯍꯥꯏꯅꯣ ꯌꯥꯔꯣꯏ, ꯃꯅꯤꯄꯨꯔ ꯊꯨꯒꯥꯏ ꯌꯥꯔꯣꯏ ꯍꯥꯏꯔꯛꯄ꯭ꯔꯕ? ꯀꯨꯀꯤꯒꯤ MLAꯁꯤꯡꯁꯤꯅ ꯃꯣꯏꯒꯤ ꯀꯨꯀꯤꯒꯤ ꯑꯣꯏꯔꯤꯕ ꯂꯩꯔꯤꯕ ꯂꯥꯜꯍꯧꯕ ꯃꯌꯥꯝ ꯄꯨꯝꯅꯃꯛꯁꯤꯅ ꯃꯅꯤꯄꯨꯔ ꯊꯨꯒꯥꯏ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯕꯁꯤꯅ ꯅꯣꯏ ꯌꯥꯔꯣꯏ, ꯑꯩꯈꯣꯏ ꯄꯨꯟꯅ ꯂꯩꯃꯤꯟꯅꯒꯅꯤ ꯍꯥꯏꯅ ꯃꯣꯏꯅ ꯑꯝꯇ ꯍꯥꯏꯔꯛꯄ꯭ꯔꯕ? ꯁꯤ ꯄ꯭ꯔꯥꯏꯝ ꯃꯤꯅꯤꯁꯇꯔ ꯇꯥꯕ꯭ꯔꯕ? ꯑꯗꯨ ꯁꯤ ꯍꯥꯏꯗꯦꯕ ꯃꯣꯏ꯫ ꯅꯣꯏ ꯃꯁꯦꯟꯁꯨ ꯄꯨꯟꯕ ꯉꯝꯗꯦ, ꯅꯣꯏ ꯗꯤꯄꯨꯇꯤ ꯆꯤꯐ ꯃꯤꯅꯤꯁꯇꯔ ꯑꯅꯤ ꯄꯨꯟꯕ ꯉꯝꯗꯦ, ꯗꯤꯄꯨꯇꯤ ꯆꯤꯐ ꯃꯤꯅꯤꯁꯇꯔ ꯑꯅꯤꯒ ꯆꯤꯐ ꯃꯤꯅꯤꯁꯇꯔ ꯄꯨꯟꯕ ꯉꯝꯗꯦ꯫ ꯍꯥ? ꯀꯦꯕꯤꯅꯦꯠ ꯑꯩꯈꯣꯏ ꯃꯤꯐꯝ ꯐꯝꯃꯁꯨ ꯚꯔꯆꯨꯋꯦꯜꯗ ꯌꯥꯎꯏ꯫ ꯑꯗꯩ ꯏꯕꯦꯝꯃ ꯔꯤꯆꯥꯔꯗ ꯀꯤꯖꯣꯌꯟꯒꯤ ꯑꯩꯈꯣꯏꯒꯤ ꯃꯥꯒꯤ ꯃꯄꯨꯔꯣꯏꯕꯗꯁꯨꯀꯣ, ꯀꯨꯀꯤ ꯂꯥꯜꯍꯧꯕꯒꯤ ꯂꯤꯗꯔꯅꯦꯅ ꯍꯥꯏꯗꯅ ꯂꯩꯔꯦ꯫ ꯑꯗꯨ ꯈꯪ ꯈꯪꯅ ꯑꯗꯨꯁꯨ ꯃꯌꯥꯝꯅ ꯑꯗꯨ ꯐꯝ ꯊꯥꯗꯣꯛꯀꯗꯣꯏꯕ ꯍꯥꯏꯕ ꯃꯇꯝꯁꯨ ꯔꯦꯁꯄꯣꯟꯁꯀ ꯄꯤꯗꯦ, ꯚꯥꯔꯠ ꯂꯩꯉꯥꯛ ꯄꯤꯗꯦ, ꯃꯅꯤꯄꯨꯔ ꯂꯩꯉꯥꯛꯅꯁꯨ ꯆꯨꯝꯃꯤ ꯍꯥꯏꯅ ꯑꯗꯨ ꯃꯥ ꯊꯥꯗꯣꯛꯀꯗꯕꯅꯤ ꯍꯥꯏꯗꯦ꯫ ꯀꯔꯤꯅꯣ ꯅꯣꯏ ꯁꯥꯟꯅꯔꯤꯁꯤꯕꯨ? ꯑꯩꯈꯣꯏꯗꯤ ꯀꯔꯤꯝ ꯈꯪꯉꯝꯃꯔꯣꯏꯅ ꯈꯪꯕ꯭ꯔꯕ ꯑꯩ ꯍꯥꯏꯗꯤ? ꯄ꯭ꯔꯖꯥꯗꯤ ꯀꯔꯤꯝ ꯈꯪꯉꯣꯏꯅ ꯈꯪꯕ꯭ꯔꯕ ꯑꯩ ꯍꯥꯏꯁꯦ? ꯗꯤꯁꯀꯁꯟ ꯀꯌꯥꯗ, ꯀꯌꯥꯗ, ꯀꯌꯥꯗ ꯃꯌꯥꯝꯅ ꯍꯥꯏꯔꯦ, ꯁꯤ ꯃꯌꯥꯝꯅ ꯍꯥꯏꯔꯦ꯫ ꯑꯗꯨꯅꯦꯕ ꯍꯥꯏꯁꯦ꯫ ꯅꯥꯒꯥ ꯑꯩꯈꯣꯏꯒꯤ ꯇꯔꯨꯛꯇꯨꯕꯨ ꯀꯛꯇꯅ ꯍꯥꯠꯇꯅ ꯂꯩꯔꯒ ꯃꯤ ꯍꯧꯖꯤꯛ ꯄꯣꯛ ꯂꯩꯔꯤꯅꯦ ꯔꯤꯝꯁꯇ, ꯀꯩꯅꯣ, ꯁꯣꯔꯤ, ꯖꯦꯅꯤꯝꯁꯇ꯫ ꯅꯨꯃꯤꯠ ꯈꯨꯗꯤꯡꯒꯤ ꯃꯤ ꯑꯩꯈꯣꯏꯒꯤ ꯍꯥꯏꯔꯦ꯫ ꯑꯩꯈꯣꯏꯒꯤ ꯌꯦꯡꯉꯨ, ꯆꯠꯅꯕ ꯂꯣꯟꯆꯠ, ꯑꯩꯈꯣꯏꯒꯤ ꯂꯥꯏꯅꯤꯡ ꯂꯥꯏꯁꯣꯟ ꯃꯔꯛ ꯃꯔꯛꯇꯗꯤ ꯑꯁꯤꯕ ꯍꯛꯆꯥꯡꯗꯣ ꯂꯩꯔꯣꯟ ꯆꯟꯗ꯭ꯔꯤꯐꯥꯎ ꯂꯩꯗꯅ, ꯍꯦꯛ ꯇꯧꯗꯕ ꯃꯇꯝꯗꯗꯤ ꯆꯥꯕ ꯊꯛꯄ ꯑꯩꯈꯣꯏ ꯆꯥꯅꯕ ꯅꯠꯇꯦꯕ꯫ ꯑꯗꯨꯕꯨ ꯏꯃꯨꯡꯗꯨ ꯀꯔꯤꯝ ꯈꯪꯉꯝꯒꯗꯒꯦꯕ? ꯂꯩꯈꯤꯗꯕ ꯏꯃꯨꯡꯗ ꯅꯥꯒꯥꯒꯤ ꯏꯃꯨꯡ ꯃꯣꯏꯒꯤ ꯇꯔꯨꯛꯇꯨꯕꯨ ꯑꯩꯈꯣꯏ ꯏꯃꯨꯡ ꯃꯣꯏ ꯃꯤ ꯅꯠꯇ꯭ꯔꯕ꯭ꯔꯕ? ꯑꯦꯖ ꯑꯦ ꯍ꯭ꯌꯨꯃꯦꯟ ꯕꯤꯡ, ꯃꯣꯏꯁꯨ ꯈ꯭ꯔꯤꯁꯇꯥꯟꯒꯤ ꯆꯠꯅꯕꯤ ꯂꯩꯔꯤꯅꯦꯕ꯫ ꯚꯥꯔꯠꯁꯦ ꯁꯦꯀꯨꯂꯔꯤꯖꯝ ꯆꯠꯂꯤꯅꯦ, ꯙꯔꯃ ꯃꯤꯆꯝ ꯈꯥꯏꯅ ꯍꯥꯏꯕ ꯅꯠꯇꯦꯕ꯫ ꯌꯦꯡꯉꯣꯕꯁꯦ꯫ ꯀꯥꯟꯗꯕ, ꯃꯔꯩꯕꯥꯛꯀꯤ ꯃꯣꯏꯅ ꯀꯨꯀꯤꯅ ꯂꯥꯡꯒꯣꯏ ꯆꯟꯗꯅ ꯑꯩꯈꯣꯏꯒꯤ ꯑꯋꯥꯡ ꯀꯥꯡꯕꯨ ꯑꯁꯨꯞꯄ ꯂꯩꯕ ꯈꯨꯟꯗ ꯑꯍꯥꯟꯕ ꯀꯩꯗꯧꯏ? ꯑꯩꯈꯣꯏ ꯍꯧꯔꯛꯐꯝꯁꯦ ꯆꯪ ꯉꯝꯕ꯭ꯔꯣ? ꯊꯥꯡꯖꯤꯡ ꯆꯪꯕ ꯉꯝꯕ꯭ꯔꯣ ꯑꯩꯈꯣꯏ? ꯀꯣꯡꯕ ꯃꯔꯨ ꯀꯩꯗꯧꯔꯤ ꯍꯧꯖꯤꯛ ꯑꯩꯈꯣꯏ? ꯄꯟꯆꯕꯤꯗꯕꯅ, ꯑꯗꯩ ꯔꯥꯝ ꯃꯟꯗꯤꯔꯅ ꯁꯅꯥ ꯇꯝꯐꯥꯅ ꯀꯨꯞꯄꯒ ꯅꯣꯏꯅ ꯍꯔꯥꯎ ꯍꯔꯥꯎ ꯅꯨꯡꯉꯥꯏ ꯁꯣꯛꯄ ꯌꯥꯔꯣꯏꯅ ꯈꯣꯏꯔꯝꯗ ꯂꯩꯕ ꯑꯩꯈꯣꯏꯒꯤ ꯏꯄꯥ ꯏꯄꯨ ꯍꯧꯔꯛꯐꯝ ꯀꯔꯤꯒꯤ ꯀꯧꯕ꯭ꯔꯨ ꯀꯔꯤꯒꯤ ꯑꯩꯈꯣꯏꯒꯤꯁꯨ ꯆꯪꯕ ꯉꯝꯍꯟꯗꯕꯅꯣ? ꯃꯣꯏꯅ ꯈꯣꯠꯂꯦꯅ ꯊꯝꯕꯅꯣ? ꯀꯔꯤꯒꯤꯗꯃꯛ ꯃꯅꯤꯄꯨꯔ ꯂꯩꯉꯥꯛ ꯑꯗꯨ ꯇꯨꯃꯤꯟꯅ ꯌꯦꯡ ꯂꯩꯕꯅꯣ? ꯀꯞꯄꯤ, ꯊꯃꯣꯏ ꯅꯨꯡꯉꯥꯏꯇꯦ꯫ ꯑꯩꯈꯣꯏ ꯏꯄꯥ ꯏꯄꯨ ꯍꯥꯛꯇꯛ ꯁꯨꯃꯥꯏꯅ ꯑꯩꯈꯣꯏ ꯁꯨꯃꯥꯏꯅ ꯇꯧꯔꯝꯕ꯭ꯔꯥ? ꯅꯣꯏꯒꯤ ꯂꯩꯉꯥꯛ ꯂꯥꯛꯄꯗꯒꯤ ꯑꯩꯈꯣꯏ ꯁꯨꯃꯥꯏꯅ ꯇꯧꯈꯤꯕꯅꯤꯀꯣ꯫ ꯅꯨꯡꯁꯤꯅ ꯆꯪꯅꯤꯡꯕ ꯃꯌꯥꯝ ꯄꯨꯝꯅꯃꯛ, ꯆꯤꯡꯕꯨꯔꯣꯏ ꯇꯝꯕꯨꯔꯣꯏ ꯃꯌꯥꯝ ꯄꯨꯝꯅꯃꯛ ꯍꯔꯥꯎꯗꯅ ꯂꯩꯗꯅꯀꯣ, ꯅꯨꯡꯁꯤꯕ ꯃꯦꯔꯥ ꯋꯥꯌꯨꯡꯕ ꯂꯩꯗꯅꯀꯣ, ꯄꯥꯡꯊꯣꯛꯃꯤꯟꯅꯔ ꯂꯩꯔꯝꯕ ꯃꯌꯥꯝꯗꯣ ꯀꯥꯏ ꯆꯠꯈ꯭ꯔꯦ ꯍꯧꯖꯤꯛ? ꯏꯂꯤꯒꯦꯜ ꯏꯃꯤꯒ꯭ꯔꯦꯟ ꯃꯌꯥꯝꯅ ꯃꯇꯝ ꯃꯇꯝꯒꯤ ꯂꯩꯉꯥꯛ ꯄꯨꯗꯨꯅ ꯃꯔꯩꯕꯥꯛ ꯀꯟꯕ ꯉꯝꯗꯕꯗꯒꯤ ꯍꯧꯖꯤꯛꯇꯤ ꯌꯦꯡꯉꯨꯗꯅ ꯃꯤꯕꯨ ꯀꯛꯑ ꯀꯛꯑꯒ ꯊꯣꯡ ꯑꯗꯨ ꯍꯥꯠꯇꯣꯔꯛꯑꯦ꯫ ꯑꯗꯨꯅ ꯉꯔꯥꯡ ꯒꯕꯔꯅꯔꯗ ꯂꯣꯛ ꯚꯕꯟꯗ ꯑꯩꯈꯣꯏꯒꯤ ꯍꯣꯝ ꯃꯤꯅꯤꯁꯇꯔ, ꯑꯇꯩ ꯃꯔꯤ ꯂꯩꯅꯕ ꯃꯌꯥꯝ ꯎꯅꯈꯤꯕ, ꯋꯥꯔꯤ ꯁꯥꯟꯅꯈꯤꯕ ꯃꯌꯥꯝꯗꯣ ꯌꯥꯝ ꯁꯥꯊꯤꯅ ꯊꯥꯒꯠꯂꯤ, ꯅꯨꯡꯉꯥꯏ꯫ ꯃꯥꯡꯕ ꯇꯥꯛꯄ ꯋꯥꯈꯜ ꯇꯥꯔꯦ ꯍꯥꯏꯔꯒꯁꯨ ꯇꯥꯕꯤꯔꯛꯑꯣ, ꯃꯗꯨꯒꯤ ꯊꯕꯛ ꯇꯧꯐꯝ ꯊꯣꯛꯄꯗꯣ ꯇꯧꯕꯤꯔꯛꯑꯣ꯫ ꯑꯗꯨꯒꯅ ꯃꯤꯌꯥꯝꯅ ꯀꯔꯤ ꯈꯜꯂꯤ, ꯃꯤꯌꯥꯝꯅ ꯀꯔꯤ ꯎꯔꯦ ꯍꯥꯏꯁꯦ ꯂꯣꯏ ꯈꯪꯒꯅꯤꯀꯣ꯫ ꯁꯤꯃꯁꯨ ꯈꯪꯕꯤꯌꯨꯀꯣ꯫ ꯅꯣꯏ ꯃꯤꯌꯥꯝꯅ, ꯃꯤꯌꯥꯝꯒꯤ ꯏꯍꯨꯠ ꯑꯣꯏꯅ ꯍꯥꯞꯄꯒ ꯅꯣꯏ ꯂꯩꯉꯥꯛ ꯁꯦꯝꯈꯤꯕꯅꯤꯀꯣ꯫ ꯅꯣꯏ ꯂꯩ ꯂꯩꯅ ꯂꯩꯕꯥꯛ ꯃꯤꯌꯥꯝ ꯁꯨꯃꯥꯏꯅ ꯊꯝꯕꯗꯤ ꯅꯣꯏ ꯇꯧꯒꯅꯨꯀꯣ꯫ ꯁꯤꯃꯗꯤ ꯑꯩ ꯊꯝꯖꯔꯝꯒꯦ꯫ ꯑꯩꯈꯣꯏꯅ ꯍꯥꯏꯕꯁꯦ, ꯆꯤꯡꯒꯤ ꯆꯤꯡꯈꯣꯡ ꯂꯩꯕꯅꯤ, ꯆꯤꯡꯗꯣꯜ ꯂꯩꯕꯅꯤ꯫ ꯀꯍꯥ ꯁꯨꯔꯨ ꯀꯍꯥ ꯈꯇꯝ ꯍꯦ, ꯍꯤꯟꯗꯤꯒꯤꯗꯣ ꯑꯔꯣꯏꯕ ꯂꯩꯒꯅꯤꯀꯣ꯫ ꯑꯗꯨ ꯂꯣꯏ ꯂꯩ, ꯅꯣꯏꯒꯤꯁꯨ ꯑꯔꯣꯏꯕ ꯂꯥꯛꯀꯅꯤ, ꯑꯩꯈꯣꯏꯁꯨ ꯑꯔꯣꯏꯕ ꯂꯣꯏ ꯂꯥꯛꯀꯅꯦꯕ꯫ ꯑꯗꯣ ꯑꯩꯈꯣꯏ ꯍꯤꯡꯉꯤ ꯃꯇꯝꯗ ꯀꯩꯗꯧꯗꯒꯦ ꯏꯔꯩꯕꯥꯛꯇꯃꯛꯇ? ꯏꯔꯩꯕꯥꯛꯇꯨ ꯍꯦꯟꯕ ꯂꯩꯇꯦ꯫ ꯏꯔꯩꯕꯥꯛꯁꯤꯗ ꯂꯩ ꯃꯤꯌꯥꯝꯒꯤꯗꯃꯛꯇ ꯀꯩꯗꯧꯗꯦ? ꯑꯩꯈꯣꯏ ꯄꯥꯏꯔꯤꯕ ꯐꯝꯁꯦ ꯀꯩꯒꯤꯅꯣ ꯍꯥꯏꯕꯗꯨ ꯈꯜꯂꯒ ꯊꯕꯛ ꯇꯧꯕꯤꯌꯨ꯫ ꯅꯔꯩꯕꯥꯛ ꯀꯥꯡꯈꯣꯡ ꯆꯥꯏꯔꯦ꯫ ꯑꯩ ꯍꯥꯏꯗꯨꯅꯦ, ꯂꯥꯏꯐꯝ ꯇꯤꯟꯐꯝ ꯑꯩꯈꯣꯏ ꯃꯌꯥꯝ ꯄꯨꯝꯅꯃꯛ ꯆꯪꯕ ꯉꯝꯗ꯭ꯔꯦ꯫ ꯉꯝꯗ꯭ꯔꯦꯕ ꯑꯩꯈꯣꯏ ꯉꯝꯗ꯭ꯔꯦ꯫ ꯁꯤ ꯀꯅꯥꯅ ꯅꯨꯡꯉꯥꯏꯗꯣꯏꯅꯣꯕ? ꯃꯤꯗꯤ ꯀꯅꯥꯒꯤ ꯀꯩꯅꯣ ꯂꯣꯏꯔꯦ ꯑꯩ ꯍꯥꯏꯁꯤꯅꯤ, ꯔꯥꯝ ꯃꯟꯗꯤꯔ, ꯑꯗꯨ ꯀꯥꯃꯥꯈ꯭ꯌꯥ ꯃꯟꯗꯤꯔ, ꯑꯗꯨ ꯃꯟꯗꯤꯔꯗꯤ ꯁꯅꯥ ꯇꯝꯐꯥꯅ ꯌꯣꯝꯗꯅ ꯖꯤꯡ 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 ꯀꯥꯏ ꯇꯧꯗꯣꯔꯤ, ꯇꯧꯔꯦ ꯃꯣꯏꯗꯣ ꯈꯣꯏꯔꯝꯗꯅ ꯇꯧꯔꯤꯕ꯫ ꯑꯩꯈꯣꯏꯒꯤꯗꯤ ꯏꯄꯥ ꯏꯄꯨ ꯍꯧꯔꯛꯐꯝꯗꯨꯕ ꯆꯪꯕ ꯉꯝꯗ꯭ꯔꯦꯕ꯫ ꯄꯦꯜꯂꯣ ꯅꯣꯏ ꯅꯨꯡꯉꯥꯏꯔꯣ꯫ ꯁꯦꯀꯨꯂꯔꯤꯖꯝ ꯀꯥꯡꯈꯣꯡ ꯆꯥꯏꯔꯦ, ꯀꯥꯡꯈꯣꯡ ꯆꯥꯏꯔꯦ, ꯀꯥꯡꯈꯣꯡ ꯉꯧꯔꯦ꯫ ꯚꯥꯔꯠ ꯁꯦꯀꯨꯂꯔꯤꯖꯝ, ꯙꯔꯃꯗꯤ ꯃꯤꯁꯤꯕ ꯍꯦꯟꯅ ꯅꯥꯏꯗꯦꯗꯣ ꯀꯩꯗꯧꯔꯤꯒꯦꯕ? ꯑꯗꯨꯅ ꯂꯩꯉꯥꯛ ꯂꯩꯔꯤ, ꯁꯥꯁꯟ ꯂꯩꯔꯤ, ꯂꯩꯕꯥꯛ ꯑꯁꯤ ꯔꯨꯜꯁ ꯂꯣ ꯆꯠꯄ ꯂꯩꯕꯥꯛꯅꯤ ꯍꯥꯏꯕꯗꯨ ꯐꯖꯅ ꯎꯠꯄꯤꯌꯨ꯫ ꯑꯗꯨꯒ ꯂꯩꯉꯥꯛ ꯂꯩꯔꯤꯅ ꯂꯣ ꯊꯨꯒꯥꯏꯗꯅ ꯊꯕꯛ ꯇꯧꯔꯝ ꯇꯧꯔꯝ ꯃꯌꯥꯝ ꯑꯃ ꯊꯥꯗꯣꯛꯇꯨꯅ ꯊꯝ ꯇꯥꯔꯒꯗꯤ ꯌꯥꯔꯣꯏ꯫ ꯅꯨꯡ ꯀꯥꯡꯈꯣꯡ ꯆꯥꯕ ꯍꯦꯜꯂꯛꯀꯅꯤ ꯍꯥꯏꯕꯁꯦ ꯑꯩ ꯑꯦꯅꯥꯂꯥꯏꯁꯤꯁꯁꯦ ꯑꯩꯈꯣꯏ ꯅꯩꯅꯕꯁꯦ ꯑꯩꯈꯣꯏ ꯍꯣꯁꯁꯨ ꯂꯩꯁꯤꯟꯕꯤꯔꯦ, ꯂꯩꯔꯤꯀꯣ, ꯑꯩ ꯊꯝꯖꯒꯦ꯫